ꯂꯨ ꯀꯣꯛꯄ ꯁꯝ ꯁꯦꯡꯗꯣꯛꯄ ꯆꯍꯤ 3 ꯆꯍꯤ 5 ꯁꯨꯔꯛꯄꯗ ꯅꯠꯇ꯭ꯔꯒ ꯆꯍꯤ 8 ꯁꯨꯔꯛꯄ ꯅꯠꯇ꯭ꯔꯒꯅ ꯂꯨꯒꯣꯟ ꯊꯥꯡꯕꯒ ꯂꯣꯏꯅꯅ ꯇꯧꯕ ꯌꯥꯏ꯫ ꯑꯐꯕ ꯅꯨꯃꯤꯠ ꯍꯥꯏꯔꯒꯅ ꯅꯤꯡꯊꯧꯀꯥꯕ, ꯌꯨꯝꯖꯀꯩꯁ, ꯁꯒꯣꯜꯁꯦꯟ ꯑꯃꯁꯨꯡ ꯏꯔꯥꯏ ꯑꯐꯕ ꯑꯣꯏ꯫ ꯊꯕꯥꯜꯒꯤ ꯑꯣꯏꯅꯗꯤ ꯅꯤꯅꯤ ꯄꯥꯟꯕ, ꯍꯨꯝꯅꯤ ꯄꯥꯟꯕ, ꯃꯉꯥꯅꯤ ꯄꯥꯟꯕ, ꯇꯔꯦꯠꯅꯤ ꯄꯥꯟꯕ, 10 ꯄꯥꯟꯕ, 11ꯅꯤ ꯄꯥꯟꯕ, 19ꯅꯤ ꯄꯥꯟꯕ, 19ꯅꯤ ꯄꯥꯟꯕꯗ ꯑꯐꯕ ꯑꯣꯏ꯫ ꯑꯗꯨꯒ ꯅꯛꯁꯇ꯭ꯔ ꯍꯥꯏꯕꯗꯤ ꯊꯋꯥꯟꯃꯤꯆꯥꯛ 1, 5, 8, 9, 12, 13, 15, 19, 22, 23, 24, 28 ꯇꯥꯕ ꯃꯇꯝꯗ ꯑꯣꯏꯔꯒꯅ ꯍꯦꯟꯅ ꯐꯩ꯫ ꯂꯨ ꯀꯣꯛꯄ ꯇꯧꯔꯣꯏꯗꯕ ꯆꯍꯤꯁꯤꯡ: ꯆꯍꯤ 2, ꯆꯍꯤ 4, ꯆꯍꯤ 6 ꯁꯨꯔꯛꯄ ꯃꯆꯥ ꯑꯍꯟ꯫ ꯅꯨꯃꯤꯠꯅ ꯕ꯭ꯔꯤꯁ ꯔꯥꯁꯤꯗ ꯂꯩꯔꯤꯉꯩꯗ ꯃꯃꯥꯅ ꯃꯤꯔꯣꯟꯕ ꯊꯥ 5 ꯍꯦꯜꯂꯕ ꯃꯆꯥꯅ ꯆꯍꯤ 5ꯗꯩ ꯇꯥꯔꯕꯗꯤ ꯇꯧꯕꯤꯔꯣꯏꯗꯕꯅꯤ꯫ ꯃꯄꯣꯛ ꯂꯒꯅ, ꯃꯄꯣꯛ ꯔꯥꯁꯤ, ꯃꯄꯣꯛ ꯊꯥ, ꯃꯄꯣꯛ ꯅꯛꯁꯇ꯭ꯔ, ꯃꯄꯣꯛ ꯅꯨꯃꯤꯠ ꯍꯥꯏꯔꯤꯕꯁꯤꯡ ꯑꯁꯤ ꯇꯧꯕꯤꯔꯣꯏꯗꯕꯅꯤ꯫